100 ꯃꯤꯇꯔꯒꯤ ꯔꯦꯟꯖꯇ ꯄꯣꯈꯥꯏꯕ ꯕꯣꯝꯁꯤ ꯈꯪꯗꯦ, ꯍꯥꯏꯗꯤ ꯀꯅꯥꯅ ꯇꯧꯔꯤꯅꯣ ꯈꯪꯗꯦ ꯍꯥꯏꯅꯤ꯫ ꯑꯩꯈꯣꯏ ꯁꯤꯗꯩꯁꯤꯗ ꯁꯨꯃꯥꯏꯅ ꯌꯥꯝꯅ ꯅꯨꯡꯉꯥꯏꯇꯕ, ꯕꯣꯝ ꯍꯥꯏꯁꯤꯗꯤ ꯑꯗꯨꯝ ꯀꯤꯅꯕꯅꯤꯅ ꯅꯨꯡꯉꯥꯏꯇꯦ꯫ ꯑꯗꯨꯒ ꯃꯃꯥꯡꯗꯁꯨ ꯗꯤꯁꯦꯝꯕꯔꯒꯤ ꯇꯥꯡ 16ꯇ ꯑꯃꯨꯛꯀ ꯇꯣꯔꯕꯨꯡꯂꯣꯝꯗꯒꯤ ꯀꯥꯞꯁꯤꯜꯂꯛꯈꯤꯕꯅꯦꯕ ꯐꯧꯁꯦꯈꯥꯏꯔꯣꯝꯗ꯫ ꯑꯗꯨꯃꯥꯏꯅ ꯏꯔꯥꯡ ꯑꯃꯨꯛ ꯊꯣꯛꯈ꯭ꯔꯦ, ꯉꯁꯤ ꯑꯃꯨꯛ ꯁꯤꯗꯩꯁꯤꯗ ꯊꯣꯛꯑꯦ꯫ ꯁꯤꯗ ꯂꯩꯔꯤꯕ ꯁꯤꯐꯥꯏꯁꯤꯅ ꯈ꯭ꯋꯥꯏꯗꯒꯤ ꯄꯦꯟꯗꯕꯁꯦ ꯀꯩꯅꯣ ꯍꯥꯏꯔꯀꯥꯟꯗ, ꯑꯚꯤꯖꯤꯠ ꯗꯠꯇ ꯍꯥꯏꯕ ꯅꯨꯄꯥ ꯑꯃꯈꯛ ꯑꯁꯤꯁꯤꯅ, ꯃꯥꯁꯤꯅ ꯖꯁ ꯁꯦꯂꯔꯤꯒꯤꯗꯃꯛꯇ ꯊꯕꯛ ꯇꯧꯕ ꯑꯣꯏꯕ꯫ ꯃꯥꯁꯦ ꯋꯥꯔꯤ ꯋꯥꯇꯥꯏ ꯁꯥꯕꯗ ꯍꯥꯟꯅ ꯂꯩꯔꯝꯕ ꯃꯌꯥꯝꯁꯦ ꯁꯨꯃꯥꯏꯅ ꯇꯧꯗꯕ꯫ ꯃꯥꯁꯦ ꯑꯩꯈꯣꯏ ꯁꯨꯛꯄꯥꯝ ꯄꯥꯝꯗ꯭ꯔꯦ꯫ CRPꯅꯤ ꯃꯣꯏꯁꯦ꯫ ꯑꯩꯈꯣꯏ ꯁꯤꯗꯩꯁꯤꯗ ꯍꯥꯟꯅ ꯑꯁꯤ ꯊꯣꯡ ꯂꯩꯔꯤꯕꯁꯤꯗ ꯋꯥꯡꯃꯗ IRB ꯂꯩꯔꯝꯃꯦ, ꯁꯣꯝꯗ ꯈꯔ ꯆꯪꯁꯤꯜꯂꯛꯑꯒ IRBꯁꯦ ꯃꯁꯤꯡ ꯍꯦꯟꯒꯠꯍꯜꯂꯒ ꯊꯝꯕꯤꯌꯨ ꯍꯥꯏꯕ ꯗꯤꯃꯥꯟꯁꯦ ꯑꯩꯈꯣꯏ ꯇꯧꯖꯔꯦ꯫ ꯑꯗ ꯃꯃꯥꯡꯗ ꯁꯣꯏ ꯉꯥꯝꯗꯅ ꯑꯣꯇꯣ ꯗ꯭ꯔꯥꯏꯚꯔ ꯃꯩꯇꯩ ꯅꯨꯄꯥ ꯑꯃꯈꯛ ꯋꯥꯟ ꯗꯦ ꯍꯥꯏꯖꯜꯂꯨꯕ ꯀꯥꯟꯗ ꯀꯨꯀꯤ ꯑꯅꯤ ꯊꯦꯡꯅꯔꯒ ꯃꯥꯒꯤ ꯑꯣꯇꯣ ꯂꯧꯈꯔꯦ꯫ ꯀꯨꯀꯤꯁꯤꯅ ꯐꯣꯟ ꯃꯨꯟꯈꯔꯦ, ꯁꯤꯐꯥꯏꯅ ꯁꯤꯡꯉꯦ꯫ ꯑꯗꯒꯤ ꯃꯩꯇꯩꯗꯤ ꯆꯪꯕ ꯁꯨꯡꯌꯥ ꯌꯥꯗꯔꯦ꯫ ꯁꯤ ꯃꯃꯥꯡ ꯂꯥꯟ ꯈꯔ ꯅꯦꯝꯊꯔꯛꯑꯒꯅꯦꯕ ꯊꯣꯛꯈ꯭ꯔꯤꯁꯦ꯫ ꯀꯨꯀꯤꯁꯦ ꯅꯛꯑꯦ, ꯁꯤꯗꯒꯤ ꯈꯔꯗꯅꯦ ꯆꯈꯠꯂꯒ ꯂꯩꯔꯤꯁꯦ꯫ ꯀꯨꯀꯤ ꯂꯩꯌꯦꯕ, ꯂꯥꯛꯄ ꯌꯥꯝ ꯂꯥꯏꯌꯦꯕ꯫ ꯑꯗꯒꯤ ꯆꯤꯡꯁꯨ ꯂꯣꯏꯅ ꯂꯩꯕꯅꯤꯅ ꯆꯤꯡꯁꯤꯗ ꯑꯗꯨꯝ ꯃꯣꯏ ꯂꯩ꯫ ꯁꯤꯆꯨꯋꯦꯁꯟ ꯍꯥꯏꯕꯨ ꯑꯩꯈꯣꯏ ꯂꯣꯏꯅ ꯎꯔꯁꯤꯅꯤ꯫ ꯀꯩꯁꯨ ꯊꯣꯏꯗꯣꯛꯄ ꯀꯥ ꯍꯦꯟꯅ ꯏꯔꯥꯡ ꯊꯣꯛꯄꯒꯤ ꯀꯩꯁꯨ ꯊꯣꯏꯗꯣꯛꯄ ꯂꯩꯒꯅꯤ ꯍꯥꯏꯕ ꯑꯩꯈꯣꯏ ꯇꯧꯗꯦ꯫ ꯃꯔꯝꯗꯤ ꯀꯩꯅꯣ, ꯑꯩꯈꯣꯏ ꯂꯣꯏꯅ ꯒ꯭ꯌꯥꯟ ꯇꯥꯏ꯫ ꯑꯩꯒꯤ ꯂꯩꯃꯤꯟꯅꯔꯤꯕ ꯄ꯭ꯔꯖꯥꯁꯤꯡ, ꯑꯩꯈꯣꯏ ꯖꯥꯇꯤ, ꯑꯩꯈꯣꯏ ꯂꯩꯃꯤꯟꯅꯔꯤꯁꯤꯡꯁꯦ ꯂꯣꯏꯅ ꯒ꯭ꯌꯥꯟ ꯇꯥꯕ ꯉꯥꯛꯇꯅꯤ꯫ ꯒ꯭ꯌꯥꯟ ꯇꯥꯗꯕ ꯈꯔꯅ ꯇꯧꯕꯁꯤꯗ ꯑꯩꯈꯣꯏ ꯒ꯭ꯌꯥꯟ ꯇꯥꯗꯕꯁꯤꯡ ꯑꯗꯨ ꯋꯥꯔꯛꯅꯤꯡꯉꯥꯏꯒꯤꯗꯃꯛꯇ, ꯐꯥꯅꯤꯡꯉꯥꯏꯒꯤꯗꯃꯛꯇ ꯑꯩꯈꯣꯏ ꯍꯧꯖꯤꯛ ꯇꯣꯉꯥꯟ ꯇꯣꯉꯥꯟꯕ ꯁꯦꯀ꯭ꯌꯨꯔꯤꯇꯤ ꯐꯣꯔꯁꯀꯤ ꯆꯪꯁꯤꯜꯂꯒ ꯑꯩꯈꯣꯏ ꯃꯌꯥꯝ ꯊꯕꯛ ꯇꯧꯕ ꯍꯧꯈ꯭ꯔꯦ꯫ ꯀꯅꯥꯅ ꯇꯧꯔꯤꯕꯗꯨ ꯁꯣꯏꯗꯅ ꯄꯨꯊꯣꯛꯆꯔꯛꯀꯅꯤ꯫ ꯑꯗꯣ ꯑꯩꯈꯣꯏꯒꯤ ꯄ꯭ꯔꯖꯥꯅ ꯄꯥꯝꯕ ꯍꯥꯟꯅ ꯂꯩꯔꯝꯃꯤꯕ ꯑꯩꯈꯣꯏꯒꯤ ꯆꯦꯛ ꯄꯣꯁꯁꯤꯡꯁꯦ ꯈꯔ ꯆꯦꯟꯖ ꯇꯧꯊꯣꯛ ꯇꯧꯁꯤꯟ, ꯑꯗꯨꯒ ꯇꯧꯔꯝꯗꯕ ꯂꯩꯔꯝꯗꯕ ꯃꯐꯝꯁꯤꯡꯗ ꯑꯩꯈꯣꯏꯒꯤ ꯄꯤꯄꯜꯁꯤꯡ ꯂꯩꯕꯤꯔꯤꯕ ꯏꯁꯥꯏꯇꯣꯜ GPꯒꯤ ꯑꯃꯗꯤ ꯇꯣꯉꯥꯟ ꯇꯣꯉꯥꯟꯕ ꯑꯅꯛꯄꯁꯤꯗ ꯂꯩꯕ ꯉꯥꯔꯨꯀꯣꯟꯒꯤ ꯄ꯭ꯔꯖꯥꯅ ꯄꯥꯝꯕ ꯖꯒꯥꯗ ꯑꯩꯈꯣꯏ ꯗꯤꯄ꯭ꯂꯣꯏ ꯇꯧꯅꯤꯡꯉꯥꯏꯒꯤ ꯁꯦꯝ ꯁꯥꯔꯤꯕꯅꯤ ꯑꯩ ꯊꯝꯖꯒꯦ꯫ ꯉꯁꯤꯒꯤ ꯊꯣꯛꯈ꯭ꯔꯤꯕ ꯊꯧꯗꯣꯛ ꯑꯁꯤ ꯃꯄꯨꯡ ꯑꯣꯏꯅ ꯑꯩꯈꯣꯏꯒꯤ ꯍꯥꯏꯔꯤꯕ ꯁꯥꯏꯇꯣꯟꯒꯤ ꯍꯧꯖꯤꯛꯀꯤ ꯉꯥꯅꯨꯀꯣꯟ ꯍꯥꯏꯔꯤꯕ ꯖꯒꯥ ꯑꯁꯤꯗꯒꯤ ꯆꯪꯁꯤꯟꯈ꯭ꯔꯒ ꯇꯥꯔꯤꯕ ꯀꯨꯀꯤ ꯈꯨꯟꯁꯤꯡ ꯑꯁꯤ ꯑꯩꯈꯣꯏꯒꯤ ꯁꯤꯗꯦꯟ, ꯆꯥꯡꯄꯤꯀꯣꯠ ꯑꯃꯗꯤ ꯃꯣꯔꯕꯨꯡ ꯍꯥꯏꯕ ꯇꯣꯉꯥꯟ ꯇꯣꯉꯥꯟꯕ, ꯃꯣꯔꯀꯣꯠ, ꯉꯥꯛꯄꯤꯒꯅꯤ, ꯃꯣꯔꯀꯣꯠ ꯍꯥꯏꯕ ꯀꯨꯀꯤ ꯈꯨꯜꯁꯤꯡ ꯁꯤꯗꯒꯤ ꯆꯪꯁꯤꯟꯈ꯭ꯔꯒ ꯑꯀꯣꯏꯕ ꯃꯩꯇꯩ ꯈꯨꯜꯁꯤꯡ ꯑꯁꯤꯗ ꯀꯣꯏꯅ ꯇꯥꯔꯤ ꯍꯥꯏꯕ ꯄꯥꯎꯗꯝꯁꯤꯡ ꯊꯝꯂꯛꯄꯒ ꯂꯣꯏꯅꯅ ꯍꯥꯏꯔꯤꯕ ꯉꯥꯅꯨꯀꯣꯟ ꯍꯥꯏꯔꯤꯕ ꯃꯐꯝ ꯑꯁꯤ 2023 3rd ꯃꯦꯗꯒꯤ ꯊꯣꯛꯂꯛꯈꯤꯕ ꯏꯔꯥꯡꯅ ꯃꯔꯝ ꯑꯣꯏꯔꯀꯥꯟꯗ ꯃꯐꯝ ꯑꯁꯤꯗ ꯍꯥꯟꯅ ꯈꯨꯟꯗꯥ ꯂꯩꯇꯥꯗꯨꯅ ꯂꯩꯔꯝꯕ ꯃꯩꯇꯩ ꯄ꯭ꯔꯖꯥꯁꯤꯡ, ꯍꯥꯏꯕꯗꯤ ꯌꯥꯝꯅꯁꯨ ꯌꯥꯝꯕ ꯅꯠꯇꯕ ꯁꯨꯞꯅꯈꯛꯀꯤ ꯌꯨꯝ 20 ꯂꯣꯝꯇꯃꯛ ꯇꯥꯕ ꯃꯐꯝ ꯑꯁꯤꯗ ꯑꯩꯈꯣꯏꯒꯤ ꯂꯩꯔꯝꯕ ꯃꯩꯇꯩꯁꯤꯡ ꯑꯩꯈꯣꯏ ꯂꯥꯟꯖꯤꯟꯅꯗꯨꯅ IDP ꯑꯣꯏꯅ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯛꯈ꯭ꯔꯕ ꯃꯇꯨꯡ ꯉꯁꯤ ꯐꯥꯎꯕꯗ ꯍꯥꯏꯔꯤꯕ ꯃꯐꯝ ꯑꯁꯤꯗ ꯃꯩꯇꯩꯁꯤꯡ ꯆꯪꯕ ꯊꯤꯡꯗꯨꯅ ꯂꯥꯛꯈꯤ꯫ ꯑꯗꯨꯒ ꯃꯈꯥ ꯇꯥꯔꯛꯄꯗ ꯉꯁꯤꯒꯤ ꯍꯥꯏꯔꯤꯕ ꯁꯤꯒꯨꯝꯂꯕ ꯂꯥꯏꯕꯛ ꯊꯤꯕ ꯊꯧꯗꯣꯛ ꯑꯁꯤ ꯊꯣꯛꯈꯤꯕꯅꯤ ꯍꯥꯏꯕ ꯋꯥꯐꯝꯁꯤꯡꯁꯨ ꯐꯣꯡꯗꯣꯛꯄꯤꯔꯛꯄ ꯂꯩꯔꯤ꯫ ꯑꯗꯨꯒ